ꯚꯥꯏꯑꯣꯂꯦꯟꯁꯁꯤ ꯑꯩꯈꯣꯏ ꯁꯨꯝ ꯆꯠꯊꯔꯕ ꯑꯣꯏꯗꯤ ꯃꯥꯡꯖꯒꯗꯣꯏꯁꯦ ꯑꯩꯈꯣꯏ ꯈꯛꯇꯅꯦꯕ꯫ ꯑꯩꯈꯣꯏ ꯃꯤꯟꯁ ꯈꯨꯠꯂꯥꯏ ꯄꯥꯏꯕ ꯀꯥꯡꯕꯨ ꯅꯠꯇꯦꯀꯣ, ꯀꯃꯟ ꯄꯤꯄꯜ ꯀꯣ꯫ ꯃꯁꯤ ꯀꯌꯥꯝ ꯁꯣꯛꯍꯜꯂꯦ ꯑꯩꯈꯣꯏ ꯂꯣꯏ ꯈꯪꯉꯦ꯫ ꯏꯀꯣꯅꯣꯃꯤ ꯀꯣꯂꯥꯞꯁ ꯇꯧꯗꯣꯏ, ꯑꯣꯜꯃꯣꯁ ꯀꯣꯂꯥꯞꯁ ꯇꯧꯔꯦ꯫ ꯁ꯭ꯇꯦꯠ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯥꯡꯖꯒꯗꯧꯔꯤꯕ ꯑꯁꯤ ꯁ꯭ꯇꯦꯠ ꯑꯁꯤꯗ ꯄꯨꯟꯅ ꯈꯨꯟꯗꯥꯃꯤꯟꯅꯔꯤꯕ ꯐꯨꯔꯨꯞ ꯃꯁꯦꯜ ꯈꯛꯇꯅꯤ꯫ ꯐꯨꯔꯨꯞ ꯃꯁꯦꯜꯒꯤ ꯃꯔꯛꯇ ꯋꯥꯈꯜ ꯇꯥꯃꯤꯟꯅꯗꯨꯅ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯅꯕ ꯗꯦꯜꯂꯤ ꯑꯃꯗꯤ ꯕꯦꯡꯒ꯭ꯂꯣꯔꯗ ꯂꯩꯕ ꯃꯩꯇꯩ, ꯅꯥꯒꯥ ꯑꯃꯗꯤ ꯀꯨꯀꯤ ꯐꯨꯔꯨꯞꯀꯤ ꯃꯤꯑꯣꯏꯁꯤꯡꯒ ꯄꯨꯟꯅ ꯎꯅꯗꯨꯅ ꯋꯥꯔꯤ ꯁꯥꯟꯅꯕ ꯍꯧꯔꯦ ꯍꯥꯏꯅ UNLFꯀꯤ ꯍꯥꯟꯅꯒꯤ ꯆꯤꯌꯔꯃꯦꯟ ꯑꯣꯏꯔꯝꯕ R.K. ꯃꯦꯒꯦꯟꯅ ꯐꯣꯡꯗꯣꯛꯈ꯭ꯔꯦ꯫ ꯏꯝꯐꯥꯜ ꯏꯁꯀꯤ ꯁꯤꯡꯖꯃꯩ ꯋꯥꯡꯃ ꯈꯦꯇ꯭ꯔꯤ ꯂꯩꯀꯥꯏꯗ ꯂꯩꯕ ꯃꯍꯥꯛꯀꯤ ꯌꯨꯝꯗ ꯄꯥꯡꯊꯣꯛꯈꯤꯕ ꯄꯥꯎꯒꯤ ꯃꯤꯐꯝ ꯑꯃꯗ ꯃꯦꯒꯦꯟꯅ ꯃꯈꯥ ꯇꯥꯔꯗꯨꯅ, ꯁ꯭ꯇꯦꯠ ꯑꯁꯤꯗ ꯊꯣꯛꯂꯤꯕ ꯏꯔꯥꯡ ꯑꯁꯤꯅ ꯆꯥꯎꯈꯠ ꯂꯝꯖꯦꯜꯗ ꯃꯅꯤꯡ ꯍꯜꯍꯟꯕꯇ ꯅꯠꯇꯅ ꯅꯍꯥꯁꯤꯡꯒꯤ ꯇꯨꯡꯒꯤ ꯂꯥꯏꯕꯛ ꯎꯕ ꯉꯝꯗ꯭ꯔꯦ꯫ ꯂꯝꯗꯝ ꯑꯁꯤꯗ ꯂꯩꯃꯤꯟꯅꯔꯤꯕ ꯐꯨꯔꯨꯞ ꯃꯁꯦꯜꯒꯤ ꯃꯔꯛꯇ ꯈꯥꯏꯕꯨꯡ ꯈꯥꯏꯕꯨꯝ ꯇꯥꯅꯕ ꯏꯟꯗꯤꯌꯥ ꯂꯩꯉꯥꯛꯅ ꯁꯤꯜꯂꯤꯕ ꯊꯧꯑꯣꯡ ꯑꯁꯤ ꯏꯟꯗꯨꯅ ꯆꯠꯄ ꯇꯥꯔꯕꯗꯤ ꯈꯨꯟꯗꯥꯃꯤꯟꯅꯔꯤꯕ ꯐꯨꯔꯨꯞ ꯈꯨꯗꯤꯡꯃꯛꯅ ꯃꯥꯡꯃꯤꯟꯅꯕ ꯑꯃꯗꯤ ꯂꯨꯞꯃꯤꯟꯅꯒꯅꯤ꯫ ꯃꯔꯝ ꯑꯁꯤꯅ ꯐꯨꯔꯨꯞ ꯃꯁꯦꯜꯒꯤ ꯃꯔꯛꯇ ꯅꯧꯍꯧꯅꯅ ꯊꯥꯖꯕ ꯄꯨꯔꯛꯅꯕ ꯍꯣꯠꯅꯕꯗ ꯋꯥꯔꯤ ꯁꯥꯟꯅꯕ ꯑꯁꯤ ꯌꯥꯝꯅ ꯃꯊꯧ ꯇꯥꯏ꯫ ꯃꯁꯤꯒꯤꯗꯃꯛꯇ ꯃꯅꯤꯄꯨꯔꯒꯤ ꯃꯄꯥꯟꯗ ꯂꯩꯔꯤꯕ ꯃꯩꯇꯩ, ꯅꯥꯒꯥ ꯑꯃꯗꯤ ꯀꯨꯀꯤ ꯐꯨꯔꯨꯞꯀꯤ ꯃꯤꯑꯣꯏꯁꯤꯡꯅ ꯑꯆꯧꯕ ꯊꯧꯗꯥꯡ ꯂꯧꯕ ꯃꯊꯧ ꯇꯥꯏ ꯍꯥꯏꯈꯤ꯫ ꯚꯥꯏꯑꯣꯂꯦꯟꯁꯁꯤ ꯑꯩꯈꯣꯏ ꯁꯨꯝ ꯆꯠꯊꯔꯕ ꯑꯣꯏꯗꯤ ꯃꯥꯡꯖꯒꯗꯣꯏꯁꯦ ꯑꯩꯈꯣꯏ ꯈꯛꯇꯅꯦꯕ꯫ ꯑꯩꯈꯣꯏ ꯃꯤꯟꯁ ꯈꯨꯠꯂꯥꯏ ꯄꯥꯏꯕ ꯀꯥꯡꯕꯨ ꯅꯠꯇꯦꯀꯣ, ꯀꯃꯟ ꯄꯤꯄꯜ ꯀꯣ꯫ ꯃꯁꯤ ꯀꯌꯥꯝ ꯁꯣꯛꯍꯜꯂꯦ ꯑꯩꯈꯣꯏ ꯂꯣꯏ ꯈꯪꯉꯦ꯫ ꯏꯀꯣꯅꯣꯃꯤ ꯀꯣꯂꯥꯞꯁ ꯇꯧꯗꯣꯏ, ꯑꯣꯜꯃꯣꯁ ꯀꯣꯂꯥꯞꯁ ꯇꯧꯔꯦ꯫ ꯚꯥꯏꯑꯣꯂꯦꯟꯁꯁꯤꯅ ꯃꯔꯝ ꯑꯣꯏꯔꯒ ꯉꯁꯤ ꯃꯅꯤꯄꯨꯔꯒꯤ ꯑꯣꯏꯔꯤꯕ ꯐꯤꯕꯝ, ꯖꯤꯑꯣꯒ꯭ꯔꯥꯐꯤꯀꯦꯜ ꯔꯤꯌꯦꯂꯤꯇꯤ, ꯆꯤꯡ ꯇꯝ ꯍꯤꯡꯃꯤꯟꯅꯔꯛꯄ ꯆꯍꯤ ꯁꯦꯟꯆꯨꯔꯤꯁ ꯑꯗꯨ ꯈꯪꯅ ꯑꯩꯈꯣꯏꯅ, ꯑꯩꯈꯣꯏꯁꯦ ꯃꯄꯥꯟ ꯇꯥꯡꯅꯅ ꯍꯤꯡꯃꯤꯟꯅꯕ ꯍꯥꯏꯁꯤꯗꯤ ꯑꯣꯞꯁꯟ ꯅꯠꯇꯦ, ꯑꯣꯜꯇꯔꯅꯦꯇꯤꯞꯁꯨ ꯅꯠꯇꯦ꯫ ꯃꯁꯤꯗꯤ ꯑꯩꯈꯣꯏ ꯍꯤꯡꯕꯒꯤ ꯍꯤꯁꯇꯣꯔꯤꯀꯦꯜ ꯅꯦꯁꯦꯁꯤꯇꯤꯅꯦꯕ꯫ ꯃꯁꯤ ꯈꯪꯃꯤꯟꯅꯔꯒꯗꯤ, ꯃꯁꯤ ꯑꯩꯈꯣꯏꯅ ꯉꯁꯤꯒꯤ ꯖꯦꯅꯦꯔꯦꯁꯟꯁꯤꯅ ꯁꯤ ꯈꯪꯉꯒ ꯑꯩꯈꯣꯏ ꯋꯥꯔꯦꯞ ꯐꯤꯔꯦꯞ ꯂꯧꯍꯧꯗ꯭ꯔꯒꯗꯤ ꯇꯨꯡꯗ ꯂꯥꯛꯀꯗꯕ ꯖꯦꯅꯦꯔꯦꯁꯟꯁꯤꯡ ꯋꯥꯍꯧꯗꯣꯏꯅꯦ꯫